ꯁꯥꯟꯇꯤ ꯄꯥꯝꯕ ꯏꯆꯤꯟ ꯏꯅꯥꯎꯁꯤꯡꯁꯤ ꯊꯣꯛꯄꯤꯔꯛꯎ꯫ ꯑꯄꯥꯝꯕ ꯊꯃꯣꯏ ꯀꯤꯗꯅ ꯑꯩꯈꯣꯏ ꯃꯅꯤꯄꯨꯔ ꯑꯃꯠꯇꯅꯤ ꯍꯥꯏꯕꯁꯦ ꯀꯤꯗꯅ ꯈꯣꯜꯂꯥꯎꯗꯨ ꯂꯥꯎꯕꯤꯔꯛꯎ꯫ ꯑꯩꯈꯣꯏꯁꯨ ꯉꯁꯤ ꯀꯤꯗꯅ ꯑꯩꯈꯣꯏ ꯁꯥꯟꯇꯤ ꯄꯥꯝꯃꯦꯕ꯫ ꯀꯌꯥꯝ ꯉꯁꯤ The Great June Uprising Dayꯅ ꯂꯥꯛꯄꯁꯤ ꯌꯥꯝꯅ ꯄꯨꯛꯅꯤꯡ ꯅꯨꯡꯁꯤ꯫ ꯂꯥꯛꯆꯕꯅꯤ꯫ ꯑꯩꯒꯤ ꯃꯤꯡ ꯊꯣꯉꯥꯝ ꯂꯩꯖꯤꯈꯣꯝꯕꯤ ꯆꯅꯨ, ꯂꯩꯐꯝꯅ ꯂꯝꯕꯣ ꯈꯣꯡꯅꯥꯡꯈꯣꯡꯗꯒꯤ꯫ ꯉꯁꯤꯒꯤ ꯑꯊꯧꯕꯁꯤꯡꯒꯤ ꯅꯨꯃꯤꯠꯁꯤꯒꯤ ꯃꯇꯨꯡꯗꯒꯤꯗꯤ ꯑꯃꯨꯛꯀ ꯍꯦꯟꯅ ꯂꯩꯕꯥꯛꯁꯤꯗ ꯏꯪ ꯇꯞꯄ ꯄꯨꯔꯛꯄ ꯑꯣꯏꯔꯁꯅꯨ ꯍꯥꯏꯅ ꯑꯩꯒꯤ ꯁꯥꯏꯠꯇꯒꯤꯁꯨ ꯃꯌꯥꯝꯗ ꯊꯧꯖꯥꯜ ꯅꯤꯖꯔꯤ꯫ Producer, director, actor ꯏꯅꯥꯎꯁꯤꯅ ꯄꯨꯊꯣꯛꯇꯨꯅ ꯂꯩꯄꯥꯛꯀꯤ ꯑꯃꯣꯠꯄ ꯀꯌꯥ ꯑꯃ ꯄꯨꯊꯣꯛꯇꯨꯅ, ꯐꯥꯒꯤ ꯑꯣꯏꯅ ꯄꯨꯊꯣꯛꯇꯨꯅ ꯆꯍꯤ ꯀꯌꯥꯅꯣ, ꯆꯍꯤ ꯑꯔꯥꯎꯟ ꯀꯌꯥ ꯁꯨꯔꯦ? ꯆꯍꯤ ꯅꯪꯒꯤ ꯆꯍꯤ 30 ꯁꯨꯔꯦ꯫ ꯗꯤꯀꯦꯠ 3 ꯁꯨꯔꯕ꯫ ꯁꯤꯗꯩꯗ ꯃꯅꯤꯄꯨꯔꯒꯤ ꯑꯁꯣꯏꯕ ꯑꯉꯥꯝꯕ ꯃꯌꯥꯝꯁꯤ ꯄꯨꯊꯣꯛꯇꯨꯅ ꯃꯌꯥꯝꯗ ꯈꯪꯍꯟꯅꯕ ꯍꯣꯠꯅꯔꯛꯄꯁꯤ ꯑꯆꯧꯕ ꯑꯦꯛꯁꯄꯣꯖꯔ ꯑꯃꯅꯤꯀꯣ꯫ ꯁꯤꯁꯨ ꯑꯆꯧꯕ ꯗꯥꯟ ꯑꯃꯅꯦꯕ ꯂꯩꯕꯥꯛꯀꯤꯗꯃꯛꯇ꯫ ꯑꯗꯨꯅ ꯉꯁꯤ ꯍꯟꯖꯤꯟ ꯍꯟꯖꯤꯟ ꯑꯩꯈꯣꯏꯅ ꯂꯥꯛꯄ ꯀꯥꯟꯗ, 18 ꯖꯨꯟ ꯂꯥꯛꯄ ꯀꯥꯟꯗ ꯏꯕꯥꯅꯤ ꯑꯗꯨꯝ ꯎꯅꯔꯤ, ꯉꯁꯤꯁꯨ ꯎꯅꯔꯤ꯫ ꯆꯍꯤ 2 ꯎꯅꯕ ꯐꯪꯗ꯭ꯔꯦ ꯁꯤꯒꯤ꯫ ꯑꯗꯨꯅ ꯌꯥꯝ ꯅꯨꯡꯉꯥꯏꯇꯦ ꯍꯟꯗꯛꯀꯤ ꯀ꯭ꯔꯥꯏꯁꯤꯁꯁꯦ, ꯃꯦ 3, ꯃꯃꯥꯡꯒꯤ ꯆꯍꯤꯒꯤ ꯃꯦ 3ꯗꯤ꯫ ꯑꯩꯈꯣꯏꯅ ꯑꯄꯤꯜ ꯇꯧꯅꯤꯡꯕꯗꯤ ꯀꯨꯀꯤ ꯏꯆꯤꯜ ꯏꯅꯥꯎꯁꯤꯡꯗꯁꯨ, ꯑꯗꯨꯒ ꯃꯈꯣꯏ ꯅꯨꯡꯁꯤꯔꯕ ꯏꯆꯤꯜ ꯏꯅꯥꯎꯁꯤꯡ ꯂꯣꯠꯇꯨꯅ ꯂꯩꯕ ꯀ꯭ꯔꯥꯏꯁꯤꯁ ꯌꯥꯎꯅꯤꯡꯗꯕ ꯀꯌꯥ ꯑꯃꯁꯨ ꯂꯩ ꯍꯥꯏꯕꯁꯨ ꯑꯩꯈꯣꯏ ꯈꯪꯉꯦꯕ꯫ ꯑꯩꯒꯤ ꯃꯔꯨꯞ ꯃꯄꯥꯡꯁꯤꯗ ꯂꯩꯔꯝꯕ ꯃꯌꯥꯝ ꯑꯃ, ꯆꯨꯔꯥꯆꯥꯟꯄꯨꯔꯗ ꯂꯩꯕ, ꯀꯥꯡꯄꯣꯛꯄꯤꯗ ꯂꯩꯕ, ꯃꯣꯔꯦꯗ ꯂꯩꯕ ꯃꯔꯨꯞ ꯃꯄꯥꯡꯁꯤꯡ, ꯃꯈꯣꯏ ꯃꯔꯛ ꯃꯔꯛꯇꯁꯨ ꯑꯩꯈꯣꯏꯗ ꯐꯣꯟ ꯐꯥꯎꯔꯛꯏ꯫ ꯌꯥꯝ ꯅꯨꯡꯉꯥꯏꯇꯦ, ꯌꯥꯝ ꯅꯨꯡꯉꯥꯏꯇꯦ꯫ ꯅꯈꯣꯏꯒ ꯀꯥꯏꯅꯕꯗ ꯌꯥꯝ ꯋꯥꯏ, ꯃꯩꯇꯩꯒ ꯀꯥꯏꯅꯕꯗ ꯌꯥꯝ ꯅꯨꯡꯉꯥꯏꯇꯦ꯫ ꯑꯗꯨꯕꯨ ꯀꯗꯥꯏꯗꯒꯤꯅꯣ ꯑꯩꯈꯣꯏꯁꯤ ꯄꯨꯂꯞꯅ ꯑꯩꯈꯣꯏꯁꯤ ꯀꯗꯥꯏꯗ ꯃꯐꯝ ꯈꯪꯗꯕ ꯗꯦꯕꯜꯁꯀꯤ ꯌꯥꯝꯅ ꯑꯋꯥꯕ ꯃꯐꯝꯗ ꯑꯩꯈꯣꯏ ꯂꯨꯞꯇꯨꯅ ꯂꯩꯔꯦ ꯍꯥꯏꯕꯁꯤ ꯍꯥꯏꯔꯛꯏ꯫ ꯑꯗꯨꯅ ꯑꯩꯈꯣꯏ ꯀꯨꯀꯤ ꯏꯆꯤꯟ ꯏꯅꯥꯎꯁꯤꯡ, ꯁꯥꯟꯇꯤ ꯄꯥꯝꯕ ꯏꯆꯤꯟ ꯏꯅꯥꯎꯁꯤꯡꯁꯨ ꯊꯣꯛꯄꯤꯔꯛꯎ꯫ ꯑꯄꯥꯝꯕ ꯊꯃꯣꯏ ꯀꯤꯗꯅ ꯑꯩꯈꯣꯏ ꯃꯅꯤꯄꯨꯔ ꯑꯃꯠꯇꯅꯤ ꯍꯥꯏꯕꯁꯦ ꯀꯤꯗꯅ ꯈꯣꯜꯂꯥꯎꯗꯨ ꯂꯥꯎꯕꯤꯔꯛꯎ꯫ ꯑꯩꯈꯣꯏꯁꯨ ꯉꯁꯤ ꯀꯤꯗꯅ ꯑꯩꯈꯣꯏ ꯁꯥꯟꯇꯤ ꯄꯥꯝꯃꯦꯕ꯫ ꯀꯌꯥꯝ ꯀꯨꯏꯅ ꯑꯩꯈꯣꯏ ꯍꯥꯠꯅꯒꯅꯤ? ꯀꯨꯀꯤ ꯂꯤꯁꯤꯡ ꯀꯌꯥ ꯑꯃ ꯑꯩꯈꯣꯏ ꯃꯩꯇꯩꯅ ꯍꯥꯠꯄ ꯌꯥꯏ, ꯑꯗꯨꯒ ꯃꯩꯇꯩ ꯀꯌꯥꯁꯨ ꯀꯨꯀꯤꯅ ꯍꯥꯠꯄ ꯌꯥꯏ꯫ ꯑꯗꯨ ꯂꯥꯟꯗꯤ ꯂꯣꯏꯁꯤꯟꯕ ꯅꯥꯏꯔꯣꯏ꯫ ꯍꯧꯖꯤꯛ ꯌꯨꯀ꯭ꯔꯦꯟꯒ ꯔꯁꯤꯌꯥꯒꯤ ꯂꯥꯟ ꯍꯧꯖꯤꯛ ꯇꯞ ꯇꯞ ꯂꯣꯏꯁꯤꯜꯂꯛꯏ꯫ ꯑꯔꯕꯀꯤ ꯂꯩꯔꯤꯕ ꯉꯁꯤꯒꯤ ꯏꯖꯔꯦꯜꯒꯤ ꯂꯥꯟꯁꯨ ꯂꯣꯏꯁꯤꯜꯂꯤ꯫ ꯂꯥꯟꯗ ꯀꯔꯤꯝꯇ ꯀꯥꯟꯅꯕ ꯂꯩꯇꯦ꯫ ꯃꯁꯤꯃ ꯈꯪꯒꯗꯕꯅꯦꯕ꯫ ꯑꯩꯈꯣꯏ ꯐꯛꯇꯅ ꯃꯅꯤꯄꯨꯔ ꯄꯨꯈꯤꯕꯁꯨ ꯌꯥꯔꯣꯏꯕ ꯀꯣ꯫ ꯀꯔꯝꯕ ꯁꯔꯀꯥꯔꯅ, ꯀꯔꯝꯕ ꯒꯣꯔꯃꯦꯟꯅ "ꯑꯦ, ꯅꯈꯣꯏꯒꯤ ꯂꯝꯁꯤꯃ ꯂꯧꯖꯔꯣ" ꯍꯥꯏꯒꯗꯧꯔꯤ? ꯄꯤꯛꯈ꯭ꯔꯕ ꯂꯝꯁꯤꯗ꯫ ꯁꯤ ꯈꯪꯒꯗꯕꯅꯦꯕ, ꯏꯁꯥꯅ ꯈꯪꯒꯗꯕꯅꯦ꯫ ꯂꯥꯏꯔꯤꯛ ꯍꯩꯕ ꯀꯨꯀꯤ ꯃꯌꯥꯝ ꯑꯃꯁꯨ ꯂꯩꯔꯤꯕꯅꯦꯕ꯫ ꯏꯆꯤꯟ ꯏꯅꯥꯎ ꯀꯌꯥꯝ ꯂꯩꯔꯤꯕ, ꯂꯥꯏꯔꯤꯛ ꯌꯥꯎꯗ꯭ꯔꯕꯁꯨ ꯁꯤꯚꯤꯛ ꯁꯦꯟꯁꯅ ꯈꯪꯒꯗꯕꯅꯦꯕ꯫ ꯁꯤ ꯌꯥꯔꯣꯏ ꯍꯥꯏꯗꯅ ꯈꯪꯕꯤꯔꯒꯗꯤ ꯊꯣꯛꯂꯛꯑꯣꯕ, ꯁꯥꯟꯇꯤꯒꯤ ꯂꯝꯕꯦꯜꯗ ꯄꯨꯊꯣꯛꯄꯤꯔꯣꯕ꯫ ꯁꯤꯝꯇꯪ ꯑꯄꯤꯜ ꯇꯧꯅꯤꯡꯉꯤ꯫ ꯉꯁꯤꯒꯤ ꯁꯦꯡꯂꯕ 18 ꯖꯨꯟꯗ ꯂꯩꯕꯥꯛ ꯀꯥꯏꯒꯅꯤ ꯍꯥꯏꯗꯅ ꯉꯝꯈꯩꯁꯤ ꯀꯥꯏꯒꯅꯤ ꯂꯥꯎꯈꯤꯕ ꯑꯗꯨꯒꯨꯝꯂꯕ ꯅꯤꯡꯁꯤꯡꯉꯤ꯫ 18 ꯖꯨꯟ ꯀꯣ, ꯑꯞꯔꯥꯏꯖꯤꯡ, ꯁꯤꯒꯤ ꯅꯨꯃꯤꯠꯁꯤꯒꯤ ꯌꯥꯏꯐꯔꯕ ꯅꯨꯃꯤꯠ ꯍꯥꯏꯕ ꯇꯥꯔꯦ ꯑꯩꯈꯣꯏꯒꯤꯗꯤ ꯀꯣ꯫ ꯃꯗꯨꯅ ꯃꯤꯀꯞ ꯊꯣꯛꯈ꯭ꯔꯤꯕꯅꯤ ꯑꯩꯈꯣꯏꯁꯦ꯫ ꯑꯗꯨꯅ ꯉꯁꯤ ꯑꯃꯨꯛꯀ ꯍꯟꯅ ꯉꯁꯤ ꯀꯨꯀꯤ ꯏꯆꯤꯜ ꯏꯅꯥꯎꯁꯤꯡ ꯑꯃꯗꯤ ꯕꯔꯃꯥꯗꯒꯤ ꯂꯥꯛꯄꯤꯕ ꯑꯗꯨꯒꯨꯝꯕ ꯏꯆꯤꯜ ꯏꯅꯥꯎꯁꯤꯡ ꯃꯅꯤꯄꯨꯔꯗ ꯂꯥꯟꯁꯤ ꯃꯇꯦꯡ ꯄꯥꯡꯉꯨꯔꯦꯅ, ꯑꯩꯈꯣꯏꯗ ꯕꯔꯃꯥꯗ ꯉꯁꯤ ꯐꯥꯎꯕꯗ ꯑꯀꯥꯏꯕ ꯑꯝꯇ ꯇꯧꯈꯤꯗꯦ ꯃꯩꯇꯩ ꯑꯝꯇꯅ꯫ ꯕꯔꯃꯤꯁꯀꯤ ꯂꯥꯛꯄ ꯗꯦꯃꯣꯀ꯭ꯔꯦꯁꯤ ꯄꯥꯝꯕ ꯃꯌꯥꯝꯗꯨꯗ ꯑꯩꯈꯣꯏꯅ ꯁꯤ ꯆꯪꯐꯝ ꯄꯤꯕ ꯉꯥꯛꯇꯅꯤ꯫ ꯍꯧꯖꯤꯛꯁꯨ ꯂꯩꯔꯤ ꯏꯆꯤꯜ ꯏꯅꯥꯎ ꯀꯌꯥ꯫ ꯉꯁꯤ ꯗ ꯒ꯭ꯔꯦꯠ ꯖꯨꯟ ꯑꯞꯔꯥꯏꯖꯤꯡ ꯗꯦꯅ ꯂꯥꯛꯄꯁꯤ ꯌꯥꯝꯅ ꯄꯨꯛꯅꯤꯡ ꯅꯨꯡꯁꯤ꯫ ꯑꯩꯈꯣꯏꯒꯤ ꯍꯧꯈꯤꯕ ꯃꯃꯥꯡꯗ ꯂꯩꯈꯤꯗꯕ ꯑꯩꯈꯣꯏꯒꯤ ꯊꯧꯅꯥ ꯐꯔꯕ ꯃꯅꯤꯄꯨꯔꯒꯤ ꯏꯆꯤꯜ ꯏꯅꯥꯎꯁꯤꯡ ꯑꯗꯨꯅ ꯑꯩꯈꯣꯏ ꯃꯅꯤꯄꯨꯔꯒꯤ ꯑꯄꯨꯟꯕꯒꯤ ꯁꯛꯇꯝ ꯀꯥꯏꯕ ꯌꯥꯔꯣꯏ ꯍꯥꯏꯗꯨꯅ ꯑꯆꯧꯕ ꯗꯥꯟ ꯑꯃ ꯃꯤꯌꯥꯝꯗ ꯊꯝꯕꯤꯔꯝꯕ ꯑꯩꯈꯣꯏꯒꯤ ꯂꯥꯏꯕꯛ ꯐꯕꯅꯤ꯫ ꯃꯈꯣꯏꯅ ꯄꯤꯕꯤꯔꯝꯕ ꯑꯩꯈꯣꯏ ꯋꯥꯈꯜꯂꯣꯟꯁꯤꯡ ꯑꯗꯨꯅ ꯉꯁꯤꯗꯤ ꯑꯩꯈꯣꯏꯒꯤ ꯃꯅꯤꯄꯨꯔꯗ ꯂꯩꯔꯤꯕ ꯏꯔꯩꯆꯥ ꯈꯨꯗꯤꯡꯃꯛꯁꯤ ꯃꯅꯤꯄꯨꯔꯒꯤ ꯁꯛꯇꯝ ꯀꯥꯏꯕ ꯌꯥꯔꯣꯏ ꯍꯥꯏꯕꯒꯤ ꯑꯆꯦꯠꯄ ꯊꯥꯖꯕꯒꯤ, ꯍꯥꯏꯗꯤ ꯂꯩꯕꯥꯛ ꯅꯨꯡꯁꯤꯕꯒꯤ ꯊꯧꯅꯥꯁꯤꯡ ꯑꯗꯨ ꯃꯈꯣꯏꯅ ꯄꯤꯕꯤꯔꯝꯕꯅ ꯑꯩꯈꯣꯏꯗ ꯍꯦꯟꯅ ꯆꯦꯠꯁꯤꯟꯕ ꯊꯝꯃꯤꯕꯅꯤ ꯍꯥꯏꯕ ꯋꯥꯐꯝ ꯊꯝꯖꯒꯦ꯫ ꯂꯣꯏꯅꯅ ꯑꯩꯈꯣꯏꯒꯤ ꯑꯗꯨꯝꯕ ꯑꯊꯧꯕꯁꯤꯡꯗꯨꯅ ꯊꯝꯕꯤꯔꯝꯕ ꯐꯖꯈ꯭ꯔꯕ ꯋꯥꯈꯜꯂꯣꯟꯁꯤꯡ ꯑꯗꯨ ꯑꯩꯈꯣꯏ ꯏꯔꯩꯆꯥ ꯈ꯭ꯋꯥꯏ ꯄꯨꯝꯕꯅ ꯍꯧꯖꯤꯛ ꯍꯧꯖꯤꯛꯃꯛꯁꯨ ꯆꯪꯁꯤꯜꯂꯤꯕ ꯃꯅꯤꯄꯨꯔꯒꯤ ꯑꯄꯨꯟꯕꯒꯤ ꯁꯛꯇꯝꯗ ꯇꯝꯁꯤꯟꯅꯔꯤꯕ ꯑꯁꯤ ꯑꯩꯈꯣꯏ ꯈꯨꯗꯤꯡꯃꯛ ꯑꯃꯠꯇ ꯑꯣꯏꯅ ꯑꯩꯈꯣꯏ ꯂꯩꯇ ꯂꯥꯏꯔ, ꯑꯅꯥ ꯑꯌꯦꯛ, ꯑꯗꯒꯤ ꯂꯣꯏꯅꯃꯛ ꯀꯥꯎꯊꯣꯛꯑꯒ ꯃꯅꯤꯄꯨꯔꯒꯤ ꯃꯤꯄꯨꯝ ꯈꯨꯗꯤꯡꯃꯛ, ꯈꯣꯡꯇꯦꯛꯇꯒꯤ ꯍꯧꯔꯒ ꯃꯤꯇꯥꯡ, ꯑꯗꯒꯤ ꯂꯣꯏꯅꯃꯛ ꯅꯤꯡꯊꯧ ꯂꯣꯏꯅꯃꯛ ꯑꯄꯨꯟꯕꯒꯤ ꯁꯛꯇꯝꯒꯤꯗꯃꯛꯇ ꯑꯩꯈꯣꯏ ꯍꯣꯠꯅꯐꯝ ꯊꯣꯛꯏ ꯍꯥꯏꯕ ꯋꯥꯐꯝꯁꯤ ꯑꯩ ꯃꯇꯥꯡ ꯑꯁꯤ ꯊꯝꯖꯒꯦ꯫ Thank you. 18 ꯖꯨꯟ ꯑꯩꯈꯣꯏ ꯑꯊꯧꯕ 18 ꯂꯩꯈꯤꯗꯕ ꯑꯉꯥꯡ ꯈꯨꯗꯤꯡ ꯍꯧꯔꯒ ꯑꯍꯟ ꯐꯥꯎ ꯌꯥꯎꯅ ꯌꯥꯎꯔꯦ꯫ ꯁꯤ ꯀꯥꯎꯕ ꯌꯥꯔꯣꯏꯗꯕ ꯑꯩꯈꯣꯏ ꯑꯗꯨꯝ ꯅꯨꯃꯤꯠꯅꯤ 18 ꯖꯨꯟ꯫ 18 ꯖꯨꯟꯁꯤꯗꯒꯤ ꯑꯩꯈꯣꯏꯒꯤ ꯒꯣꯕ꯭ꯔꯥꯒꯤ ꯑꯥꯔꯇꯤꯁ ꯃꯌꯥꯝ ꯄꯨꯟꯁꯤꯟꯅꯗꯨꯅ ꯃꯈꯜ ꯃꯈꯜꯒꯤ ꯇꯧꯐꯝ ꯊꯣꯛꯑꯦ꯫ ꯑꯗꯨꯅ ꯑꯩꯈꯣꯏ 18 ꯖꯨꯟꯗ ꯃꯇꯝꯗꯨꯗ ꯄꯥꯕꯨꯡ ꯖꯌꯟꯇꯀꯨꯃꯥꯔ, ꯕꯤ ꯖꯌꯟꯇꯀꯨꯃꯥꯔ ꯁꯔꯃ ꯂꯩ, ꯏꯃꯥ ꯁ꯭ꯔꯤ ꯕꯤꯅꯣꯗꯤꯅꯤ ꯑꯃꯗꯤ ꯄꯥꯕꯨꯡ ꯕꯤꯔꯦꯟꯗ꯭ꯔꯀꯨꯃꯥꯔ ꯂꯣꯏ ꯂꯩꯔꯤ, ꯄꯥꯕꯨꯡ ꯁ꯭ꯌꯥꯝ, ꯑꯩꯈꯣꯏ ꯃꯌꯥꯝ ꯀꯧꯔꯒꯅꯦ ꯏꯁꯩ ꯁꯦꯝꯃꯁꯤ ꯂꯥꯛꯑꯣ, ꯂꯩꯕꯥꯛꯀꯤꯗꯃꯛꯇ ꯈꯔ ꯇꯧꯁꯤ ꯍꯥꯏꯗꯅ ꯄꯥꯕꯨꯡ ꯁ꯭ꯌꯥꯝ, ꯑꯩꯈꯣꯏ ꯃꯌꯥꯝ, ꯑꯩꯒꯤ ꯃꯔꯨꯞ ꯀꯨꯟꯖꯣꯏꯀꯨꯃꯥꯔ, ꯑꯗꯩꯗꯤ ꯑꯥꯔꯇꯤꯁ ꯃꯌꯥꯝ ꯀꯧꯔꯒ ꯑꯩꯈꯣꯏ ꯏꯁꯩꯁꯤ ꯁꯦꯝꯕ ꯀꯦꯀ꯭ꯔꯣꯄꯥꯠ ꯍꯥꯏꯕ, ꯂꯥꯏꯕꯛ ꯐꯕꯤ ꯀꯦꯀ꯭ꯔꯣꯄꯥꯠ ꯍꯥꯏꯕ ꯏꯁꯩꯁꯤ ꯁꯦꯝꯕ, ꯏꯁꯩ 10ꯃꯨꯛ ꯑꯩꯈꯣꯏ ꯃꯅꯨꯡꯁꯤꯗ ꯑꯩꯈꯣꯏ ꯇꯦꯜꯂꯕ ꯃꯇꯝꯗ ꯍꯞꯇꯥ ꯑꯃ ꯁꯦꯝꯃꯀꯥꯟꯗ ꯈꯨꯟ ꯈꯨꯟ ꯆꯠꯇꯨꯅ, ꯂꯩꯀꯥꯏ ꯂꯩꯀꯥꯏ ꯆꯠꯇꯨꯅ, ꯀ꯭ꯂꯕ ꯀ꯭ꯂꯕ ꯆꯠꯇꯨꯅ 18 ꯖꯨꯟꯒꯤꯗꯃꯛꯇ ꯑꯩꯈꯣꯏꯅ ꯐꯟ ꯔꯦꯖ ꯇꯧꯕꯁꯤ ꯑꯔꯥꯎꯟ ꯁꯝ ꯂꯦꯛꯁ, ꯀ꯭ꯂꯕ ꯀ꯭ꯂꯕꯁꯤꯡꯅ ꯑꯩꯈꯣꯏꯅ ꯅꯝꯃꯨꯕ ꯑꯦꯜꯕꯝ, ꯀꯦꯁꯦꯠ ꯃꯇꯝ, ꯀꯦꯁꯦꯠꯀꯤ ꯃꯇꯝ, ꯀꯦꯁꯦꯠꯁꯤ ꯃꯈꯣꯏꯅ ꯀ꯭ꯂꯕ ꯀ꯭ꯂꯕꯅ ꯌꯣꯟꯕꯤꯗꯅ ꯑꯗꯒꯤ ꯐꯪꯕ ꯄꯩꯁꯥ ꯃꯌꯥꯝꯗꯨꯅ ꯃ꯭ꯌꯨꯖꯤꯌꯝꯒꯤ ꯑꯣꯔꯒꯅꯥꯏꯖ ꯇꯧꯅꯕ ꯑꯩꯈꯣꯏꯅ ꯇꯥꯟꯕ ꯉꯝꯈꯤ꯫ ꯑꯗꯨꯒ ꯆꯍꯤ ꯈꯨꯗꯤꯡꯒꯤ ꯑꯩꯈꯣꯏꯅ ꯏꯁꯩ ꯁꯛꯄ ꯐꯪꯖꯕ, ꯑꯣꯄꯅꯤꯡ ꯁꯣꯡ, ꯀ꯭ꯂꯣꯖꯤꯡ ꯁꯣꯡ ꯁꯛꯄ ꯐꯪꯖꯕ, ꯆꯍꯤ ꯑꯅꯤꯁꯤ ꯁꯛꯄ ꯐꯪꯗ꯭ꯔꯦ꯫ ꯀꯌꯥꯝ ꯅꯨꯡꯉꯥꯏꯇꯦ꯫ ꯊꯃꯣꯏꯗ ꯀꯞꯅꯤꯡꯕ꯫ ꯑꯩꯈꯣꯏꯅ 18 ꯖꯨꯟ ꯉꯥꯏꯗꯅ ꯑꯩꯈꯣꯏꯅ ꯑꯊꯧꯕꯁꯤꯡꯗꯨꯒꯤ ꯏꯁꯩ ꯁꯛꯀꯅꯤꯅ ꯈꯤꯡꯗꯨꯅ ꯂꯩꯖꯕꯗꯣ ꯑꯩꯈꯣꯏꯗꯤ ꯍꯧꯖꯤꯛ ꯐꯪꯗ꯭ꯔꯦ꯫ ꯑꯥꯔꯇꯤꯁ ꯀꯌꯥ ꯀꯞꯇꯨꯅ ꯂꯩ꯫ ꯁꯤ ꯈꯜꯂꯨꯕꯗ ꯀꯩꯗꯧꯉꯩ ꯑꯃꯨꯛ ꯐꯪꯒꯗ꯭ꯔꯥ? ꯃꯊꯪꯒꯤ ꯆꯍꯤꯗ 18 ꯖꯨꯟꯒꯤ, ꯃꯊꯪ 2025ꯀꯤ 18 ꯖꯨꯟꯗ ꯑꯩꯈꯣꯏꯅ ꯃꯌꯥꯝꯒꯤꯗꯃꯛꯇ ꯏꯁꯩ ꯁꯛꯆꯕ, ꯏꯃꯥꯁꯤꯡꯅ ꯀꯞꯆꯗꯅ ꯂꯥꯎꯖꯗꯅ, ꯀ꯭ꯂꯕꯀꯤ ꯃꯦꯝꯕꯔꯁꯤꯡ, UCMꯒꯤ, ꯑꯗꯩ ꯑꯃꯨꯐꯣꯒꯤ, ꯑꯇꯩ ꯂꯩꯔꯤꯕ ꯂꯣꯏꯅ ꯃꯌꯥꯝꯁꯤ, ꯁꯥꯇ꯭ꯔ ꯁꯥꯇ꯭ꯔꯤ ꯃꯌꯥꯝ ꯂꯥꯛꯇꯨꯅ ꯁꯤꯗ ꯄꯨꯟꯗꯅ ꯉꯥꯏꯍꯥꯛꯇꯪ ꯑꯣꯏꯔꯁꯨ ꯑꯩꯈꯣꯏ ꯅꯤꯡꯁꯤꯡꯃꯤꯟꯅꯕ ꯂꯩꯕꯥꯛꯀꯤꯗꯃꯛꯇ ꯉꯁꯤꯗꯤ ꯌꯥꯝ ꯅꯨꯡꯉꯥꯏ꯫